ꯃꯁꯤꯗ ꯎꯔꯤꯕ ꯂꯥꯏꯁꯪ ꯑꯁꯤ ꯈꯨꯔꯥꯏ ꯉꯥꯡꯈꯝ ꯂꯩꯀꯥꯏ ꯀꯣꯟꯁꯝ ꯂꯩꯀꯥꯏ ꯃꯃꯥꯡꯗ ꯂꯩꯕ ꯉꯥꯡꯈꯝ ꯁꯥꯒꯩꯒꯤ ꯑꯄꯣꯛꯄ ꯂꯥꯏꯅꯤꯡꯊꯧ ꯑꯃꯁꯨꯡ ꯏꯕꯦꯟꯊꯧꯒꯤ ꯂꯥꯏꯁꯪꯅꯤ꯫ ꯂꯝꯇꯥꯒꯤ ꯍꯨꯝꯅꯤ ꯄꯥꯟꯕꯗ ꯉꯥꯡꯈꯝ ꯁꯥꯒꯩꯒꯤ ꯑꯄꯣꯛꯄ ꯈꯨꯔꯝꯕ ꯅꯨꯃꯤꯠꯅꯤ꯫ ꯃꯤꯇꯩꯁꯤꯡꯒꯤ ꯄꯨꯔꯣꯜ ꯑꯃꯗꯤ ꯄꯨꯌꯥꯁꯤꯡꯕꯨ ꯃꯥꯡꯗꯅꯕ ꯍꯣꯠꯅꯕꯤꯔꯤꯕ ꯃꯥꯏꯆꯧ ꯅꯥꯃꯩꯔꯥꯛꯄꯝ ꯒꯣꯖꯦꯅ ꯉꯥꯡꯈꯝ ꯁꯥꯒꯩꯒꯤ ꯑꯄꯣꯛꯄ ꯈꯨꯔꯝꯕꯗ ꯃꯔꯨꯑꯣꯏꯕ ꯊꯧꯗꯥꯡ ꯌꯥꯕꯤꯈꯤ꯫ ꯂꯝꯇꯥꯒꯤ ꯍꯨꯝꯅꯤ ꯄꯥꯟꯕꯗ ꯉꯥꯡꯈꯝ ꯁꯥꯒꯩꯒꯤ ꯑꯄꯣꯛꯄ ꯈꯨꯔꯝꯕꯗ ꯃꯥꯏꯕꯤ ꯁꯪꯂꯥꯛꯄꯤ ꯁꯂꯥꯝ ꯖꯦꯂꯥꯉꯥꯟꯕꯤꯅ ꯃꯔꯨꯑꯣꯏꯕ ꯊꯧꯔꯝ ꯄꯥꯡꯊꯣꯛꯄꯤꯈꯤ꯫ ꯍꯨꯝꯅꯤ ꯄꯥꯟꯕꯗ ꯉꯥꯡꯈꯝ ꯁꯥꯒꯩꯒꯤ ꯑꯄꯣꯛꯄ ꯈꯨꯔꯝꯕꯗ ꯄꯦꯅꯥ ꯁꯛꯄ ꯌꯦꯡꯈꯣꯝ ꯅꯤꯡꯊꯦꯝꯅ ꯄꯦꯅꯥ ꯃꯇꯝ ꯆꯥꯅ ꯁꯛꯄꯤꯈꯤ꯫ ꯉꯥꯡꯈꯝ ꯁꯥꯒꯩꯒꯤ ꯄꯨꯔꯣꯜꯁꯤꯡ, ꯏꯄꯥ ꯏꯄꯨ, ꯏꯆꯤꯜ ꯏꯅꯥꯎ, ꯏꯆꯦ ꯏꯆꯜꯁꯤꯡꯒꯤ ꯃꯃꯤꯡꯁꯤꯡ ꯑꯁꯤ ꯅꯤꯡꯊꯧꯖꯝ ꯅꯤꯡꯉꯣꯜ ꯉꯥꯡꯈꯝ ꯑꯣꯡꯕꯤ ꯄ꯭ꯔꯚꯥꯄꯇꯤ ꯂꯩꯃꯅ ꯃꯤꯇꯩ ꯃꯌꯦꯛꯇ ꯏꯊꯣꯛꯇꯨꯅ ꯉꯥꯡꯈꯝ ꯁꯥꯒꯩꯒꯤ ꯑꯄꯣꯛꯄ ꯈꯨꯔꯝꯕꯗ ꯆꯥꯎꯅ ꯃꯇꯦꯡ ꯄꯥꯡꯈꯤ꯫ ꯉꯥꯡꯈꯝ ꯁꯥꯒꯩꯒꯤ ꯄꯨꯔꯣꯜ ꯀꯌꯥꯒꯤ ꯏꯄꯥ ꯏꯄꯨꯁꯤꯡ, ꯏꯆꯤꯜ ꯏꯅꯥꯎ, ꯏꯆꯦ ꯏꯆꯜꯁꯤꯡ ꯃꯃꯤꯡꯁꯤꯡ ꯈꯣꯝꯖꯤꯟꯖꯔꯤꯕ ꯑꯩꯅ ꯉꯥꯡꯈꯝ ꯁꯥꯒꯩꯒꯤ ꯑꯄꯣꯛꯄ ꯈꯨꯔꯝꯕ ꯅꯨꯃꯤꯠꯇ ꯂꯥꯛꯄꯤꯔꯤꯕ ꯏꯄꯥ ꯏꯄꯨꯁꯤꯡ, ꯃꯇꯦꯡ ꯄꯥꯡꯕꯤꯔꯤꯕ, ꯈꯨꯔꯝꯕꯗ ꯁꯔꯨꯛ ꯌꯥꯕꯤꯔꯤꯕ ꯄꯨꯝꯅꯃꯛꯄꯨ ꯏꯀꯥꯏ ꯈꯨꯝꯅꯕꯒ ꯂꯣꯏꯅꯅ ꯀꯣꯛꯅꯣꯟꯅ ꯈꯨꯔꯨꯝꯖꯔꯤ꯫ ꯌꯥꯝ ꯇꯥꯡꯉꯤ ꯃꯣꯏ ꯀꯩꯅꯣꯗ ꯁꯦꯀꯦꯟ ꯀꯌꯥꯗꯅꯣ ꯂꯨꯄꯥ 2,000 ꯀꯌꯥ ꯀꯩꯅꯣ ꯇꯧꯊꯣꯛ ꯌꯥꯝꯃꯦ꯫ ꯕꯣꯏꯕꯣꯟ ꯕꯣꯏ ꯏꯗꯣ ꯅꯥꯀꯣꯡ ꯌꯩꯔꯤ ꯃꯃꯥꯒ ꯌꯥꯝ ꯈꯣꯏꯃꯨꯔꯥꯅ ꯑꯗꯥꯏ ꯊꯪꯒꯣꯝ ꯍꯣꯔꯦꯟ ꯃꯣꯏ ꯃꯌꯥꯝ ꯈꯣꯏꯔꯝꯅꯔꯀꯥꯟꯗ ꯅꯥꯎꯔꯦꯝ ꯊꯣꯡ ꯑꯁ꯭ꯋꯥꯏꯗꯁꯨ ꯑꯃ ꯂꯩꯌꯦꯅ ꯑꯩꯈꯣꯏ ꯈꯨꯔꯥ ꯖꯨꯒꯤꯟꯗ꯭ꯔꯣ ꯂꯩꯉꯩꯗ ꯂꯥꯏꯁꯪꯒꯥꯡ ꯈꯣꯏꯔꯝꯕꯅꯦꯕꯀꯣ ꯍꯥꯏꯔꯝꯃꯤ ꯃꯃꯥꯡꯉꯣꯔꯣ ꯂꯥꯏꯔꯣꯡ ꯂꯣꯟꯖꯜꯂꯁꯨ ꯌꯥꯏ꯫ ꯌꯥꯝꯗꯤ ꯃꯤꯗꯤ ꯌꯥꯝ ꯑꯣ ꯁꯤ ꯈꯪꯗ꯭ꯔꯦ ꯁꯤ ꯐꯠꯇ꯭ꯔꯣꯁꯦ ꯈꯪꯉꯦꯗꯅ ꯅꯣꯏ ꯂꯥꯛꯑꯣ ꯐꯝꯁꯤ ꯂꯥꯛꯑꯣ ꯁꯤꯗ ꯂꯥꯛꯑꯣ ꯁꯤ ꯆꯪꯉꯣ ꯂꯥꯛꯑꯣ ꯐꯝꯁꯤ ꯂꯥꯛꯑꯣ ꯀꯩꯅꯣ ꯂꯥꯛꯑꯣ ꯐꯝꯁꯤ ꯂꯥꯛꯑꯣ ꯂꯥꯛꯑꯣ ꯄꯨꯂꯞ ꯐꯝꯅꯁꯤ ꯂꯥꯛꯑꯣ ꯑꯩꯈꯣꯏꯁꯨ ꯃꯅꯤꯡꯗ ꯈꯔ ꯆꯠꯊꯕ ꯌꯥꯕ ꯇꯧꯔꯒ लाओ फमने लाओ मुझे फम लाओ और को हारगा पा तो के लाओ लिमोन बोरा को बोले रही फम लाओ सिम लाओ और को बाखो हाया ने नम लाओ लाओ नंग दे दि खमु दे न कना अंगांग नो न अदुम थादल थादल मा कोई थादल नो मुन सन पा नो ये सम का हो औ
ꯑꯗꯨ ꯈꯪꯗ꯭ꯔꯦꯕ ꯂꯥꯎ ꯈꯪꯕꯗꯨꯅ ꯀꯅꯥ ꯑꯉꯥꯡꯅꯣꯅ ꯍꯪꯉꯤꯅꯦ ꯅꯪꯁꯦ ꯑꯅꯣꯏꯕꯗꯨꯗꯤ ꯅꯠꯇ꯭ꯔꯣ ꯁꯤꯅ ꯌꯥꯅꯤ ꯀꯅꯥ ꯑꯉꯥꯡꯅꯣꯅ ꯍꯪꯉꯤꯅꯦ ꯅꯪꯁꯦ ꯅꯣꯏ ꯁꯨꯝ ꯈꯔ ꯁꯨꯝ ꯇꯧꯕꯁꯤ ꯐꯠꯇ꯭ꯔꯣꯁꯦ ꯂꯥꯎ ꯃꯇꯨꯡꯗ ꯐꯝꯂꯥꯎ ꯂꯣꯏ ꯂꯣꯏꯔꯦ ꯑꯅꯣꯏꯕꯗꯨ ꯁꯤꯗꯨꯅꯤ ꯅꯪ ꯀꯅꯥ ꯑꯉꯥꯡꯅꯣꯅ ꯍꯪꯉꯤꯅꯦ ꯂꯥꯏꯗ꯭ꯔꯥ ꯈꯪꯉꯤ ꯑꯣ ꯁꯦ ꯁꯥꯏꯟ ꯇꯧꯗꯕꯒꯤ ꯈꯔ ꯇꯧꯔꯁꯦ ꯕꯨꯕꯤꯟ ꯁꯥꯏꯟ ꯇꯧꯕꯣ nga si natro si lere ka lu kat kano 시시는 동안 자푸도 로 거기로 kano gi na 나 아무도 nga adu yaw ka lo 그거가 도시가 한 이유만 눈들 사나디. 눈들 그냥 뭐 asi hoi 시 고리지 뭐 고로나 혼기브네 봐. 시 고도. 오야지. 착하고 고가고. o loi si ke 고가고 요다 봐. yora lo 비에 추에. 예, 어호부디 또 가. 어호부디 또 가니나. sai tu yeng lu 그거야 비야. Papa, sana kan chakri do. Kung sa. Chalo. 저불로 타리. Sakshang ki manakta le hudo. Alma sa kai. Kano min gai hai. Ngarang nahan do la enang gitu matang samai tare na. Hajin le prema ke antar ka. Sakshang. जिनका पुकार है सबको क्या आगू बानी है की होल तो वही यार वो है यार वही यार की होल तो वही जगह तरह से भी ऐसा कोई चीज छोड़ दे उधर वही मन चक्र है घूमता तरह से भी सीखना दे लोग से क्या इन्हों चाहते थे लोगों से 그놈도 또 그랬다. Terás bisa lebih baik. terasa sama sama terasa